ꯍꯋꯥꯏ ꯇꯣꯟꯗꯤ ꯍꯦꯛꯑꯣꯏꯗ꯭ꯔꯣ? ꯈꯤꯇꯪ ꯀꯣꯠꯅꯅꯕ꯫ ꯍꯋꯥꯏ ꯇꯣꯟꯗꯤ ꯍꯣꯔꯦꯟ ꯗꯣꯂꯥꯟ ꯃꯊꯛꯇꯒꯤ ꯀꯥꯔꯒ ꯑꯣꯏꯅ ꯍꯦꯛꯍꯜꯂꯣ꯫ ꯑꯣ, ꯌꯥꯔꯦ, ꯌꯥꯔꯦ꯫ ꯈꯩꯒꯤ ꯍꯥꯔꯥꯐꯝ ꯑꯣꯏꯕꯅ ꯃꯃꯨꯠꯇꯁꯨ ꯀꯧꯔꯕ ꯃꯄꯨ꯫ ꯃꯄꯣꯛ ꯂꯥꯡꯑꯣꯟ ꯈꯨꯗꯤꯡꯗ ꯃꯥꯟꯖꯅ ꯀꯥꯗ ꯊꯨꯡꯖꯔꯣꯏ꯫ ꯂꯣꯏꯔꯦ꯫ ꯌꯥꯝ ꯅꯨꯡꯉꯥꯏ꯫ ꯃꯣꯔꯅꯤꯡ ꯃꯌꯥꯝ, ꯉꯁꯤꯗꯤ ꯃꯊꯛꯇ ꯀꯥꯈꯠꯂꯛꯑꯦ, ꯏꯟꯖꯥꯡ ꯅꯥꯄꯤ ꯈꯔ ꯍꯦꯛꯀꯦꯅ꯫ ꯉꯁꯤꯗꯤ ꯌꯦꯟꯗꯦꯝꯒ ꯁꯣꯏꯖꯤꯟꯒ, ꯁꯣꯏꯕꯨꯝꯒ, ꯁꯣꯏꯖꯤꯟ ꯁꯣꯏꯕꯨꯝ ꯆꯞ ꯃꯥꯟꯅꯩꯀꯣ꯫ ꯌꯦꯟꯗꯦꯝꯒ ꯁꯣꯏꯕꯨꯝꯒ ꯏꯔꯣꯟꯗꯒꯦ꯫ ꯋꯤꯟꯇꯔꯅꯤꯅ ꯌꯦꯟꯗꯦꯝꯁꯦ ꯃꯀꯥꯗꯤ ꯇꯥꯗꯦ, ꯑꯗꯨ ꯑꯣꯏꯔꯁꯨ ꯁꯨꯝ ꯉꯥꯡꯁꯤꯜꯂꯛꯄꯅꯤꯅ ꯍꯦꯛꯇꯣꯛꯄꯅ ꯐꯩ꯫ ꯍꯦꯛꯇꯣꯛꯑ ꯆꯥꯊꯣꯛꯀꯦ, ꯃꯔꯨꯁꯦ ꯂꯩꯍꯧꯔꯗꯤ ꯐꯔꯦ꯫ ꯃꯀꯥ ꯇꯥꯗꯕꯒꯤꯅꯦ꯫ ꯃꯆꯩ ꯑꯃ ꯌꯨꯡ ꯂꯩꯍꯧꯔꯦ꯫ ꯃꯀꯥ ꯇꯥꯗꯕꯒꯤ ꯂꯣꯏ ꯁꯦꯒꯥꯏ꯫ ꯍꯌꯦꯡ ꯈꯔ ꯂꯩꯔꯗꯤ ꯊꯥꯗꯣꯛꯄ ꯌꯥꯔꯛꯑꯀꯥꯟꯗ ꯐꯖꯅ ꯑꯃꯨꯛ ꯐꯍꯜꯂ ꯂꯣꯏꯔꯦ꯫ ꯃꯥꯏ ꯃꯥꯏ ꯃꯇꯝ ꯃꯇꯝꯒꯤꯅꯤꯀꯣ꯫ ꯃꯇꯝ ꯃꯇꯝꯒꯤ꯫ ꯑꯗꯣ ꯃꯌꯥꯝꯅ ꯑꯩꯈꯣꯏ ꯍꯤꯡꯒꯣꯜꯒꯤ ꯑꯞꯗꯦꯠ ꯇꯧꯔꯛꯑꯣ ꯌꯥꯝ ꯀꯟꯅ ꯍꯥꯏꯀꯣ꯫ ꯍꯤꯡꯒꯣꯜꯒꯤ ꯑꯞꯗꯦꯠ ꯇꯧꯔꯛꯀꯦ꯫ ꯁꯤꯗ ꯅꯄꯥꯛꯄꯤ ꯂꯩꯔꯦ꯫ ꯍꯧꯖꯤꯛ ꯅꯄꯥꯛꯄꯤ ꯐꯒꯠꯄ ꯍꯧꯔꯛꯑꯦꯀꯣ ꯃꯌꯥꯝ꯫ ꯁꯦ ꯀꯩꯅꯣꯗꯗꯤ, ꯐꯦꯕꯋꯥꯔꯤꯗꯗꯤ ꯌꯥꯝ ꯐꯖꯔꯅꯤ ꯅꯄꯥꯛꯄꯤꯁꯦ꯫ ꯁꯤꯅ ꯅꯥꯀꯨꯞꯄꯤ꯫ ꯁꯤꯅ ꯅꯄꯥꯛꯄꯤ꯫ ꯅꯄꯥꯛꯄꯤ꯫ ꯃꯅꯥ ꯑꯄꯥꯛꯄꯁꯤꯅ ꯅꯄꯥꯛꯄꯤ ꯍꯥꯏꯌꯣ꯫ ꯃꯅꯥ ꯑꯄꯥꯛꯄꯁꯤꯅ ꯅꯄꯥꯛꯄꯤ, ꯁꯣꯝꯒꯤ ꯅꯥꯀꯨꯞꯄꯤ꯫ ꯑꯄꯤꯛꯄꯁꯦ ꯁꯤꯅ ꯅꯥꯀꯨꯞꯄꯤ, ꯑꯆꯧꯕꯁꯤꯅ ꯅꯄꯥꯛꯄꯤ꯫ ꯈꯪꯉꯕꯣ? ꯁꯤꯅ? ꯑꯗꯨ ꯅꯄꯥꯛꯄꯤ ꯍꯥꯏꯌꯣ꯫ ꯅꯄꯥꯛꯄꯤ꯫ ꯃꯆꯥꯁꯤꯅ? ꯃꯆꯥꯁꯤꯅ? ꯅꯥꯀꯨꯞꯄꯤ꯫ ꯅꯥꯀꯨꯞꯄꯤ꯫ ꯁꯤꯗ ꯅꯥꯀꯨꯞꯄꯤꯁꯨ ꯈꯔ ꯈꯔ ꯐꯒꯠꯂꯛꯑꯦ꯫ ꯑꯗꯣ ꯅꯤꯡꯊꯝꯊꯥ ꯆꯪꯉꯝꯅ ꯅꯥꯀꯨꯞꯄꯤꯁꯦ ꯌꯥꯝ ꯊꯤꯜꯂꯦ꯫ ꯁꯤꯃꯗꯤ ꯍꯦꯛꯄ ꯌꯥꯔꯔꯣꯏ꯫ ꯑꯗꯨꯒ ꯁꯤꯂꯥꯅ ꯁꯣꯝꯗ ꯌꯦꯟꯗꯦꯝ ꯍꯦꯛꯅꯕ ꯀꯟꯅ ꯂꯥꯛꯅꯔꯤ ꯊꯤ ꯊꯤꯗꯅ꯫ ꯁꯤꯃꯗꯤ ꯍꯦꯛꯄ ꯌꯥꯔꯔꯣꯏ꯫ ꯌꯥꯔꯦ꯫ ꯌꯥꯝꯃꯤ ꯀꯩꯅꯣ, ꯑꯗꯨꯅ ꯌꯥꯔꯅꯤ꯫ ꯅꯠꯇꯦꯗ, ꯑꯩꯅ ꯁꯤꯃꯁꯨ ꯍꯦꯛꯁꯤꯔꯥ? ꯍꯥꯏꯗꯤ ꯃꯌꯣꯟꯗꯨ ꯈꯛ ꯊꯝꯃꯗꯤ ꯌꯥꯔꯣꯏ ꯍꯥꯏꯕ꯫ ꯀꯩꯅꯣ? ꯑꯁꯦ, ꯁꯤꯒ ꯕ꯭ꯂꯦꯁꯤꯒ ꯆꯞ ꯃꯥꯟꯅꯕ ꯌꯦꯟꯗꯦꯝꯅꯦ ꯁꯤꯁꯤꯅ꯫ ꯃꯌꯥꯝ ꯕ꯭ꯂꯦꯁꯤꯒꯤ ꯁꯥꯏꯖꯀꯤ ꯌꯦꯟꯗꯦꯝ ꯍꯥꯏꯇꯥꯔꯦ, ꯑꯗꯨꯅꯦ ꯃꯥꯒ ꯃꯥꯟꯅꯕ꯫ ꯑꯗꯣ ꯑꯩꯈꯣꯏ ꯅꯍꯥꯟ ꯍꯋꯥꯏꯇꯣꯟ ꯀꯩꯅꯣ ꯇꯧꯅꯕꯒꯤ, ꯀꯣꯠꯂ ꯆꯥꯅꯕꯒꯤ ꯍꯨꯟꯕꯗ ꯄꯥꯝꯕꯤ ꯑꯃꯅꯤꯗꯤ ꯁꯨꯝ ꯑꯩꯈꯣꯏ ꯍꯦꯛꯇꯣꯛꯇꯅ ꯊꯝꯃꯦ, ꯄꯥꯟꯕ꯭ꯔꯥ ꯌꯦꯡꯒꯦ꯫ ꯁꯤꯗ ꯃꯔꯛꯇ ꯈꯔ ꯀꯩꯅꯣ ꯍꯦꯛꯈ꯭ꯔꯦ꯫ ꯑꯗꯨꯒ ꯈꯔ ꯑꯃ ꯁꯨꯝ ꯊꯝꯒꯦ꯫ ꯀꯩꯅꯣꯗꯨꯅꯤ ꯃꯌꯥꯝ, ꯃꯈ꯭ꯌꯥꯠ ꯃꯨꯕꯤꯗꯣ꯫ ꯁꯤꯒꯤ ꯀꯩꯅꯣꯁꯦ, ꯍꯥꯎ꯫ ꯁꯤꯒꯤꯁꯦ ꯂꯣꯏ ꯐꯨꯛꯇꯠꯂꯣ꯫ ꯐꯨꯛꯇꯠꯂꯕꯣ? ꯁꯤ ꯊꯦꯛꯊꯔꯒ ꯍꯪꯒꯥꯝ ꯍꯥꯞꯆꯤꯟꯕ ꯌꯥꯔꯅꯤ꯫ ꯐꯗꯤꯒꯣꯝ꯫ ꯍꯪꯒꯥꯝ, ꯀꯩꯅꯣ ꯃꯆꯥꯗꯣ ꯍꯣꯡꯇꯣꯛꯑꯁꯤ꯫ ꯃꯆꯥ꯫ ꯈꯔ ꯊꯨꯅ ꯆꯥꯎꯅꯕ꯫ ꯐꯨꯛꯇꯠꯈ꯭ꯔꯣ꯫ ꯑꯣꯏꯔꯔꯣꯏ꯫ ꯁꯤ ꯃꯇꯝ ꯂꯣꯏꯔꯦ꯫ ꯃꯁꯛꯀꯗꯤ ꯑꯆꯧꯒꯗꯕꯒ ꯃꯥꯟꯗ꯭ꯔꯣ? ꯑꯗꯨꯒ ꯐꯤꯕꯝ ꯁꯣꯛꯑꯦ꯫ ꯁꯤ ꯑꯉꯥꯡꯕꯁꯤꯅ ꯍꯣꯔꯦꯟ ꯀꯩꯅꯣꯒꯤ, ꯕ꯭ꯂꯦꯁꯤꯒꯤ꯫ ꯑꯩꯒꯤ ꯅꯠꯇꯦ ꯁꯤ꯫ ꯑꯗꯣ ꯃꯌꯥꯝ ꯁꯤꯗ ꯂꯩꯔꯦ꯫ ꯇꯨꯅꯤꯡꯈꯣꯛ, ꯇꯨꯅꯤꯡꯈꯣꯛꯁꯨ ꯍꯦꯛꯇꯣꯏ ꯑꯣꯏꯔꯝꯒꯅꯤ ꯏꯔꯣꯝꯕ ꯍꯥꯞꯅꯕ꯫ ꯑꯗꯒꯤ ꯅꯪ, ꯃꯊꯣꯏ ꯑꯝꯇ ꯍꯟꯗꯣꯛꯎꯕ꯫ ꯇꯨꯅꯤꯡꯈꯣꯛ꯫ ꯅꯪ ꯀꯩꯝꯇ ꯍꯥꯞꯅꯕ ꯄꯨꯔꯛꯇꯕ꯭ꯔꯣ? ꯄꯨꯔꯛꯇ꯭ꯔꯦ꯫ ꯍꯋꯥꯏ ꯇꯣꯟꯗꯤ ꯍꯦꯛꯑꯣꯏꯗ꯭ꯔꯣ? ꯈꯤꯇꯪ ꯀꯣꯠꯅꯅꯕ꯫ ꯍꯋꯥꯏ ꯇꯣꯟꯗꯤ ꯍꯣꯔꯦꯟ ꯗꯣꯂꯥꯟ ꯃꯊꯛꯇꯒꯤ ꯀꯥꯔꯒ ꯑꯣꯏꯅ ꯍꯦꯛꯍꯜꯂꯒꯦ꯫ ꯑꯣ, ꯌꯥꯔꯦ, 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 ꯑꯗꯨꯅ ꯐꯔꯦ꯫ ꯆꯥꯔꯝꯗꯥꯏꯗ꯫ ꯃꯌꯥꯝ, ꯉꯁꯤꯗꯤ ꯑꯩꯈꯣꯏ ꯏꯆꯦ ꯍꯣꯏꯁꯨ ꯂꯥꯛꯀꯅꯤꯀꯣ꯫ ꯍꯧꯖꯤꯛ꯫ ꯑꯗꯣ ꯍꯣꯔꯦꯟ ꯂꯥꯛꯑꯀꯥꯟꯗ ꯎꯠꯍꯜꯂꯛꯀꯦ, ꯂꯥꯛꯏ ꯏꯆꯦꯗꯣ ꯀꯅꯥꯅꯣ ꯍꯥꯏꯗꯣ꯫ ꯉꯁꯤꯒꯤ ꯄ꯭ꯔꯣꯒ꯭ꯔꯥꯝꯁꯤꯗꯤꯕ꯫ ꯈꯨꯗꯛꯇ ꯃꯩ ꯍꯧꯕꯤ ꯏꯆꯦ, ꯃꯩ ꯍꯧꯕꯤ ꯏꯆꯦꯌꯦ, ꯃꯩ ꯍꯧꯕ ꯄ꯭ꯔꯣꯒ꯭ꯔꯥꯝꯅꯦ ꯑꯩꯈꯣꯏꯁꯦ꯫ ꯈꯨꯗꯛꯇ ꯏꯆꯦ, ꯉꯔꯥꯡ ꯅꯨꯡꯗꯥꯡꯈꯛ ꯄꯥꯎ ꯐꯥꯎꯅꯔꯒ, "ꯑꯦ, ꯉꯁꯤꯗꯤ ꯀꯣꯏꯔꯛꯑꯒꯦ" ꯍꯥꯏ, "ꯑꯁ, ꯀꯣꯏꯔꯛꯑꯣ" ꯑꯗꯨꯃꯥꯏꯅ ꯇꯧꯔꯒ꯫ ꯑꯗꯨꯁꯨ ꯊꯥꯖꯗꯗꯅ ꯐꯣꯟ ꯇꯧꯅꯔꯝꯃꯤ꯫ ꯑꯗꯣ ꯏꯆꯦ ꯍꯣꯏ ꯂꯥꯛꯄꯁꯦ ꯉꯁꯤ ꯀꯩꯅꯣ, ꯑꯇꯩ ꯀꯩꯝꯇ ꯄꯤꯖꯔꯣꯏ, ꯏꯟꯖꯥꯡ ꯑꯍꯥꯎꯕ ꯀꯩꯅꯣ, ꯏꯔꯣꯝꯕ ꯄꯤꯖꯒꯦ꯫ ꯄꯤꯖꯅꯤ꯫ ꯑꯧ꯫ ꯌꯦꯟꯁꯨ ꯂꯩꯌꯣ, ꯌꯦꯟ꯫ ꯌꯦꯟ ꯂꯩꯌꯣ? ꯅꯣꯏꯗꯤ ꯌꯨꯝꯒꯤ ꯅꯍꯦ, ꯌꯦꯟ ꯂꯩꯕ ꯌꯥꯗꯦ꯫ ꯌꯦꯟ ꯆꯥꯅꯤꯡꯉꯦ꯫ ꯌꯦꯟ ꯆꯥꯅꯤꯡꯉꯦ? ꯌꯦꯟ ꯆꯥꯅꯤꯡꯉꯦ꯫ ꯌꯦꯟꯅꯥꯎ ꯑꯃ ꯂꯩꯔꯛꯀꯦ ꯊꯣꯏꯊꯣꯏꯒꯤꯗꯤ꯫ ꯌꯦꯟ ꯑꯆꯧꯕ ꯂꯩꯕ ꯌꯥꯗꯦ, ꯌꯦꯟꯅꯥꯎ꯫ ꯀꯔꯝꯕ ꯌꯦꯟꯅꯥꯎꯅꯣ? ꯁꯨꯛ ꯆꯥꯎꯕ ꯌꯦꯟꯅꯥꯎ, ꯕ꯭ꯂꯦꯁꯤꯒ ꯆꯥꯎ ꯃꯥꯟꯅꯕ ꯑꯃ꯫ ꯂꯩꯕꯤꯒꯅꯨ꯫ ꯇꯈꯦꯜꯂꯩ ꯃꯌꯥꯝ ꯇꯨ, ꯇꯈꯦꯜꯂꯩ ꯄꯣꯝꯃꯛꯑꯦꯀꯣ, ꯑꯃꯨꯛ ꯁꯥꯠꯂꯛꯀꯗꯧꯔꯦ꯫ ꯌꯥꯝ ꯅꯨꯡꯁꯤꯅꯦ ꯌꯦꯡꯉꯣ꯫ ꯁꯤꯗꯅ ꯃꯊꯛ ꯊꯥꯕ ꯏꯁꯤꯡ ꯋꯥꯠꯄꯒꯤꯀꯣ꯫ ꯇꯈꯦꯜꯂꯩꯁꯦ ꯀꯩꯅꯣ ꯇꯧꯗꯦ꯫ ꯁꯤꯗ ꯃꯃꯥꯡ, ꯁꯤꯗꯗꯤ ꯁꯨꯃꯥꯏꯅ ꯁꯤꯒꯤꯗꯤ ꯁꯥꯠꯈ꯭ꯔꯕꯅꯤ꯫ ꯁꯤꯒꯤꯗꯒ, ꯁꯤꯒꯤꯁꯤꯗꯤ ꯈꯔ ꯌꯥꯝ ꯐꯖꯅ ꯁꯥꯠꯈꯤ꯫ ꯁꯤꯗꯤ ꯄꯤꯛꯇ꯭ꯔꯨ ꯄꯤꯛꯑꯒ ꯌꯥꯝ ꯅꯨꯡꯁꯤꯅ ꯂꯩ꯫ ꯍꯥ? ꯃꯥꯅꯦ, ꯁꯤꯁꯤꯅꯤ ꯌꯥꯝ ꯐꯖꯅ ꯁꯥꯠꯈꯤꯕꯗꯣ꯫ ꯁꯤ ꯐꯤ ꯐꯥꯔꯁꯤ ꯂꯩꯔꯦ꯫ ꯕꯕꯥ, ꯄꯥꯏꯟꯑꯦꯄꯜꯒꯤ ꯆꯞ ꯃꯥꯟꯅꯩꯌꯦ ꯁꯤꯁꯦ꯫ ꯄꯥꯏꯟꯑꯦꯄꯜꯒꯤ꯫ ꯕ꯭ꯂꯦꯁꯤ, ꯏꯁꯩ ꯑꯝꯇ ꯁꯛꯂꯣꯁꯦ꯫ ꯋꯥꯈꯜꯒꯤ ꯇꯧꯕꯗ ꯁꯛꯂꯣ꯫ ꯍꯧꯔꯛꯐꯝ ꯑꯣꯏꯕꯅ ꯅꯣꯡꯃꯇꯁꯨ ꯁꯦ, ꯏꯁꯩ ꯑꯝꯇ ꯁꯛꯂꯛꯎꯁꯦ, ꯁꯤꯂꯥ, ꯑꯌꯨꯛꯁꯤꯗ꯫ ꯃꯤ ꯑꯝꯇ ꯇꯥꯍꯟꯒꯦ ꯇꯧꯅꯤ꯫ ꯁꯣꯝꯗ ꯑꯝꯇ ꯅꯪ ꯁꯨꯒꯠ ꯁꯨꯒꯠꯇꯅ ꯑꯝꯇ ꯁꯛꯂꯛꯑꯣ ꯍꯥꯏꯕꯅꯦ꯫ ꯃꯄꯣꯛ ꯂꯥꯡꯑꯣꯟ ꯈꯨꯗꯤꯡꯗ ꯃꯥꯟꯖꯅ ꯀꯥꯗ ꯊꯨꯡꯖꯔꯣꯏ꯫ ꯂꯣꯏꯔꯦ꯫ ꯌꯥꯝ ꯅꯨꯡꯉꯥꯏ꯫ ꯅꯪ ꯑꯩ ꯄꯩꯁꯥ ꯊꯥꯕ ꯌꯥꯕꯅꯦ ꯍꯧꯖꯤꯛꯀꯤ ꯏꯁꯩꯗꯨꯗꯤ꯫ ꯅꯪꯅ ꯊꯨꯡꯖꯔꯣꯏꯒ ꯍꯥꯏꯕꯗꯣ ꯑꯩꯗꯤ ꯌꯥꯝ ꯊꯤ ꯍꯔꯥꯎꯋꯦꯕꯀꯣ꯫ ꯍꯥꯏꯗꯤ ꯏꯔꯨꯖꯅꯤꯡꯕꯒ ꯊꯣꯡꯒꯥ ꯇꯦꯛꯄꯒ ꯆꯞ ꯃꯥꯟꯅꯈ꯭ꯔꯦꯕ ꯉꯁꯤꯒꯤ ꯀꯩꯅꯣꯁꯤꯗꯤ, ꯏꯁꯩꯁꯤꯗꯤ꯫ ꯑꯗꯨꯅ ꯃꯌꯥꯝꯁꯦ ꯅꯥꯀꯨꯞꯄꯤꯁꯤꯅ ꯍꯌꯦꯡ ꯀꯩꯅꯣ ꯇꯧꯔꯀꯥꯟꯗꯗꯤ, ꯅꯣꯡꯖꯨ ꯊꯥ ꯌꯧꯔꯛꯑꯀꯥꯟꯗꯗꯤ ꯃꯩ ꯇꯥꯗꯣꯏꯅꯦ ꯑꯩꯈꯣꯏꯒꯤꯁꯦ꯫ ꯑꯋꯥ ꯐꯗꯤꯒꯣꯝ ꯀꯟꯅ ꯍꯦꯛꯏ꯫ ꯅꯠꯇꯦ, ꯃꯤꯅ ꯁꯣꯝ ꯅꯥꯀꯟꯗ ꯏꯁꯩ ꯌꯥꯝ ꯀꯟꯅ ꯁꯛꯑꯦ꯫ ꯑꯗꯨꯗꯨꯒ ꯃꯥꯅ ꯃꯥꯒꯤ ꯗꯥꯏꯂꯣꯛ ꯊꯥꯗ ꯂꯩꯔꯦ, ꯁꯣꯝꯗ ꯁꯨꯡꯊꯣꯛ ꯁꯥꯎ ꯂꯩꯔꯦ꯫ ꯊꯣꯏꯊꯣꯏꯔꯣ? ꯑꯩ ꯎꯍꯧꯗ꯭ꯔꯦ꯫ ꯑꯋꯥ ꯐꯗꯤꯒꯣꯝꯁꯤꯃꯗꯤ ꯑꯆꯧꯕꯤꯗꯨꯅꯦꯕꯀꯣ꯫ ꯑꯁ, ꯃꯄꯥꯟ ꯂꯥꯛꯑꯦꯅꯦꯍꯦ ꯁꯤꯂꯥ꯫ ꯃꯄꯥꯟ ꯂꯥꯛꯀꯗꯧꯒꯤ ꯀꯩꯅꯣ ꯇꯧꯔꯦꯅꯦ ꯑꯋꯥ ꯐꯗꯤꯒꯣꯝꯁꯦ꯫ ꯃꯄꯥꯟꯗ ꯂꯥꯛꯑ ꯂꯥꯛꯑ ꯊꯥꯗꯠꯀꯦ꯫ ꯑꯁ, ꯀꯩꯅꯣ ꯇꯧꯔꯦ, ꯕ꯭ꯂꯔ ꯆꯠꯂꯦ꯫ ꯇꯣ ꯃꯌꯥꯝ ꯃꯄꯥꯟ ꯂꯥꯛꯀꯗꯧꯔꯦꯀꯣ꯫ ꯁꯦ ꯂꯤꯊꯣꯔꯛ ꯌꯦꯡꯒꯦ꯫ ꯁꯤꯃꯗꯤ ꯌꯥꯝ ꯐꯕꯅꯦ꯫ ꯑꯗꯣ ꯑꯁꯣꯝꯗ ꯑꯃ ꯑꯄꯤꯛꯄ ꯚꯦꯔꯥꯏꯇꯤꯗꯨꯁꯨ ꯊꯥꯔꯤꯀꯣ꯫ ꯀꯔꯤꯅꯣ ꯕ꯭ꯂꯔ ꯆꯠꯅꯤꯡꯈꯤꯕꯁꯤꯅ? ꯁꯦ, ꯁꯛꯂꯛꯑꯣ ꯁꯦ, ꯏꯁꯩ ꯁꯛꯂꯛꯑꯣ꯫ ꯋꯥꯈꯜꯒꯤ ꯑꯝꯇ ꯁꯛꯂꯛꯑꯣꯃꯤ꯫ ꯍꯧꯔꯛꯐꯝ ꯑꯣꯏꯕꯅ꯫ ꯍꯟꯗꯛꯅ ꯑꯃꯨꯛ ꯕ꯭ꯂꯦꯁꯤ ꯈꯨꯝꯃꯣ꯫ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯑꯩꯅ ꯁꯛꯄꯅ ꯈꯔ ꯄꯣꯁ ꯇꯥꯔꯝꯒꯅꯤ ꯅꯉꯣꯟꯗꯩꯗꯤ꯫ ꯈꯔꯗ ꯅꯠꯇꯦ, ꯌꯥꯝ ꯁꯥꯟꯇꯤ ꯇꯥꯏꯗ꯫ ꯃꯌꯥꯝꯗ ꯆꯥꯡꯌꯦꯡ ꯇꯧꯒꯦ꯫ ꯃꯌꯥꯝꯗ ꯑꯝꯇ ꯍꯪꯅꯁꯤꯁꯦ꯫ ꯉꯝꯃꯔꯣꯏ, ꯉꯝꯃꯔꯣꯏ꯫ ꯅꯪ ꯀꯝꯄꯤꯇꯤꯁꯟ ꯇꯧꯔꯛꯀꯅꯣ꯫ ꯑꯩ ꯅꯠꯇꯦ꯫ ꯀꯝꯄꯤꯇꯤꯁꯟ ꯁꯨꯡꯄꯥꯝ ꯄꯥꯝꯗꯦ꯫ ꯅꯪꯅ ꯀꯩꯅꯣ ꯁꯛꯄ ꯄꯣꯁ ꯇꯥꯏ ꯍꯥꯏꯕꯗꯣ ꯃꯌꯥꯝꯗ ꯍꯪꯖꯦ ꯍꯥꯏꯕꯅꯤ, ꯀꯝꯄꯤꯇꯤꯁꯟ ꯇꯧꯖꯦ ꯍꯥꯏꯕ ꯅꯠꯇꯦ꯫ ꯑꯩ ꯋꯥꯈꯟꯗꯕꯨꯗꯤ ꯅꯪ ꯃꯌꯥꯝꯗ ꯑꯩ ꯀꯩꯅꯣꯝꯇ ꯍꯥꯏ꯫ ꯃꯌꯥꯝ, ꯑꯩꯁꯦ ꯈ꯭ꯋꯥꯏꯗꯒꯤ ꯁꯣꯟꯖꯕ ꯃꯤꯅꯤꯀꯣ꯫ ꯑꯩ ꯀꯝꯄꯤꯇꯤꯁꯟ ꯁꯨꯡꯄꯥꯝ ꯄꯥꯝꯗꯦ꯫ I don't like competition. ꯃꯥꯒꯤꯗ ꯀꯟꯕ ꯑꯃ ꯃꯆꯤꯟ ꯈꯛꯇꯅꯤ꯫ ꯆꯤꯟꯁꯤꯁꯨ ꯃꯁꯤꯡꯒꯥꯅ ꯀꯟꯖꯔꯤꯅꯤ꯫ ꯑꯩ ꯏꯁꯥ ꯐꯗꯅ ꯆꯤꯟ ꯀꯟꯗꯅ ꯀꯟꯖꯕ ꯅꯠꯇꯦ꯫ ꯑꯗꯨꯗꯨꯅ ꯅꯣꯡꯃ ꯅꯣꯡꯃꯩ ꯐꯤꯕꯝ ꯁꯣꯛꯂꯛꯑꯦ꯫ ꯐꯤꯕꯝ ꯁꯣꯛꯂꯛꯄꯗꯩ ꯃꯥ ꯃꯁꯤꯡꯒꯥ ꯀꯜꯂꯝꯕꯗꯩ ꯍꯧꯖꯤꯛꯇꯤ ꯀꯩꯅꯣꯅꯦ, ꯏꯟꯇꯦꯁꯇꯥꯏꯟ ꯑꯣꯏꯅ ꯀꯜꯂꯅꯤ꯫ ꯃꯁꯤꯡꯒꯥꯐꯧ ꯁꯣꯟꯊꯈꯤꯗꯅ꯫ ꯁꯤ ꯃꯌꯥꯝ ꯁꯤ ꯀꯩꯅꯣꯁꯦ, ꯅꯄꯥꯛꯄꯤ꯫ ꯁꯤ ꯐꯖꯔꯛꯑꯕꯅꯤ꯫ ꯁꯤ ꯐꯕ ꯍꯥꯏꯁꯤꯗꯤ ꯁꯨꯝ ꯑꯄꯤꯛꯄꯗꯒꯤ ꯐꯒꯠꯂꯛꯑꯦ ꯍꯥꯏꯕꯅꯤꯀꯣ꯫ ꯁꯤꯗꯤ ꯌꯥꯝ ꯋꯥꯠꯂꯤ ꯆꯥꯎꯗꯧꯕ, ꯇꯪꯈꯥꯏꯐꯥꯎ ꯌꯧꯗ꯭ꯔꯤ ꯃꯥꯅ ꯆꯥꯎꯒꯗꯧꯕ ꯆꯥꯡꯁꯦ꯫ ꯀꯩꯅꯣ? ꯅꯄꯥꯛꯄꯤ, ꯅꯄꯥꯛꯄꯤ, ꯅꯄꯥꯛꯄꯤ꯫ ꯑꯩꯅ ꯅꯥꯀꯨꯞꯄꯤꯁꯦ ꯑꯃꯅꯤ꯫ ꯅꯥꯀꯨꯞꯄꯤꯁꯤꯅ, ꯁꯤꯗꯤ ꯅꯥꯀꯨꯞꯄꯤꯁꯦ ꯅꯤꯡꯊꯝꯊꯥꯒꯤ ꯅꯠꯇꯦ꯫ ꯑꯗꯣ ꯑꯩꯗꯤ ꯃꯀꯥ ꯑꯣꯏꯅꯅꯦ ꯑꯩꯅ ꯍꯦꯛꯏꯁꯦ, ꯑꯉꯥꯡ ꯑꯉꯥꯡꯕꯗꯣ꯫ ꯍꯧꯖꯤꯛ ꯍꯦꯛꯄ ꯌꯥꯕ ꯃꯇꯝꯁꯨ ꯅꯥꯀꯨꯞꯄꯤꯗꯤ ꯑꯣꯏꯗ꯭ꯔꯤꯕꯀꯣ꯫ ꯀꯩꯅꯣꯗ, ꯋꯤꯟꯇꯔꯅꯤꯅ ꯃꯇꯝ ꯌꯥꯝ ꯆꯪꯈꯤꯅꯤ꯫ ꯍꯌꯦꯡ ꯅꯣꯡꯖꯨ ꯊꯥ ꯀꯩ ꯍꯥꯏꯒꯗ꯭ꯔꯥ, ꯑꯁꯥꯕ ꯃꯇꯝꯗꯅ ꯅꯥꯀꯨꯞꯄꯤꯁꯦ ꯂꯥꯛꯅ ꯉꯝꯗꯈꯩ ꯆꯥꯎꯅꯤ, ꯑꯏꯪꯕ ꯃꯇꯝꯗꯅ ꯂꯥꯛꯅ ꯉꯝꯗꯈꯩ ꯅꯄꯥꯛꯄꯤꯁꯤꯅ ꯆꯥꯎꯈꯠꯂꯛꯑꯅꯦꯕ꯫ ꯃꯌꯥꯝ ꯐꯦꯕꯋꯥꯔꯤꯗ ꯌꯦꯡꯉꯣ, ꯑꯩꯈꯣꯏ ꯅꯄꯥꯛꯄꯤ ꯎꯠꯂꯛꯀꯦ, ꯀꯌꯥꯝ ꯐꯒꯦ ꯌꯦꯡꯉꯣ꯫ ꯍꯧꯖꯤꯛꯇꯤ ꯀꯩꯅꯣ ꯇꯧꯔꯛꯏꯕꯅꯤꯅ ꯍꯪꯒꯥꯝꯁꯦ ꯄꯥꯝꯕꯤꯗꯤ ꯌꯥꯝꯗ꯭ꯔꯦꯀꯣ, ꯁꯨꯝ ꯐꯨꯛꯇꯠꯈꯤꯕꯒꯤ, ꯄꯦꯔꯦ ꯂꯥꯛꯄꯒꯤ꯫ ꯑꯅꯧꯕ ꯃꯆꯥ ꯈꯔ ꯑꯃꯨꯛ ꯊꯥꯗꯣꯛꯅꯕ ꯁꯤ ꯂꯣꯏꯔꯒ꯫ ꯁꯤ ꯍꯪꯒꯥꯝꯁꯤꯃꯗꯤ ꯐꯖꯕꯅꯤ꯫ ꯁꯦ, ꯊꯣꯏꯊꯣꯏ, ꯑꯝꯇ ꯃꯅꯥꯛꯁꯤꯗ, ꯍꯪꯒꯥꯝ ꯃꯅꯥꯛꯁꯤꯗ ꯑꯝꯇ ꯐꯝꯃꯧꯁꯦ꯫ ꯃꯥꯏ ꯀꯅꯥꯅ ꯃꯥꯏ ꯄꯥꯛꯀꯦ ꯌꯦꯡꯒꯦ꯫ ꯏꯆꯥꯒ ꯍꯪꯒꯥꯝꯒ ꯀꯅꯥꯅ ꯍꯦꯟꯅ ꯐꯖꯒꯦ ꯌꯦꯡꯉꯨ꯫ ꯋꯥꯎ! ꯑꯩ ꯏꯆꯥꯅ ꯍꯦꯜꯂꯝꯒꯅꯤꯅꯦ꯫ ꯑꯧ꯫ ꯌꯥꯝ ꯐꯖꯩꯌꯦ꯫ ꯍꯋꯥꯏ ꯇꯣꯟꯗꯤ ꯁꯤꯒꯤꯁꯤꯗꯒꯤ ꯍꯣꯔꯦꯟ ꯍꯦꯛ ꯌꯥꯔꯅꯤ꯫ ꯁꯤꯂꯥ ꯀꯣꯠꯂ ꯆꯥꯅꯕ ꯁꯤꯒ ꯁꯣꯝ ꯅꯥꯀꯟꯒꯤꯁꯤꯗꯒꯤ꯫ ꯃꯌꯥꯝ ꯅꯣꯡꯃꯪꯈꯥꯁꯨ ꯃꯄꯥꯟ ꯂꯥꯛꯑꯅꯤ ꯈꯔ ꯂꯩꯔꯗꯤ꯫ ꯇꯣ, ꯅꯣꯡꯃꯪꯈꯥ ꯃꯄꯥꯟꯁꯤꯅ ꯑꯩꯅ ꯈ꯭ꯋꯥꯏ ꯄꯥꯝꯖꯔꯤꯁꯦ, ꯊꯨꯝꯌꯥꯛꯄꯤꯒ ꯊꯣꯡꯉ ꯆꯥꯕꯗꯣ꯫ ꯍꯥꯎꯋꯦ꯫ ꯁꯤ ꯈꯨꯏꯔꯕꯣ? ꯑꯩ ꯉꯔꯥꯡ ꯏꯁꯤꯡ ꯆꯥꯏꯔꯝꯗꯥꯏꯅꯦ ꯁꯤꯕꯣ, ꯃꯇꯝ ꯂꯣꯏꯔꯛꯄꯒꯤ꯫ ꯈꯥꯃꯦꯟ ꯑꯈꯥꯕꯤꯁꯦ ꯍꯟꯗꯛꯇꯤ ꯐꯖꯅ ꯆꯥꯈ꯭ꯔꯦꯍꯦ, ꯆꯔꯥ꯫ ꯅꯪ ꯁꯤ ꯇꯨ ꯃꯣꯔꯣꯛ ꯃꯦꯠꯄ, ꯁꯤꯗꯤ ꯃꯣꯔꯣꯛ ꯃꯦꯠꯄ ꯌꯥꯔꯣꯏ꯫ ꯁꯤ ꯉꯥꯡꯁꯪ ꯉꯥꯡꯈꯤꯗꯣꯔꯦ ꯁꯤꯂꯥ ꯇꯨ꯫ ꯉꯥꯡꯉꯁꯅꯨ, ꯀꯩꯅꯣ ꯇꯧꯔꯒꯦ, ꯍꯣꯏ, ꯍꯌꯦꯡ ꯑꯩꯈꯣꯏ ꯆꯥꯅꯕꯒꯤꯗ꯫ ꯏꯪꯕꯁꯤꯗꯤ ꯇꯟꯕ ꯑꯃ ꯌꯥꯎꯋꯦ꯫ ꯀꯩꯅꯣ ꯅꯪ ꯁꯨꯝ ꯌꯦꯡꯉꯛꯏꯗꯣ? ꯀꯦꯃꯦꯔꯥ ꯃꯃꯥꯡ ꯆꯣꯡꯁꯤꯟ ꯆꯣꯡꯁꯤꯟ ꯌꯦꯡꯉꯛꯏꯗꯣ ꯀꯩꯒꯤꯅꯣ? ꯏꯁꯩ ꯁꯛꯂꯛꯑꯣꯁꯦ꯫ ꯋꯥꯈꯜꯒꯤ ꯍꯥꯔꯥꯐꯝ ꯑꯣꯏꯕꯅ ꯃꯃꯠꯇꯁꯨ ꯀꯥꯎꯔꯕ ꯃꯥꯄꯨ ꯅꯀꯥꯏꯗ ꯅꯤꯡꯁꯤꯡꯉꯒꯦ꯫ ꯆꯪꯈꯤꯗꯨ ꯈꯜꯂꯗꯨꯅ ꯏꯃꯤꯠꯅꯁꯦ ꯌꯨꯁꯤꯟꯕꯗꯁꯨ ꯕꯗꯗꯤ ꯁꯛꯇꯝ ꯑꯣꯏꯔꯤꯕ ꯊꯃꯣꯏꯗ ꯇꯨꯗꯧꯅ ꯂꯩꯈꯥꯕ꯫ ꯑꯗꯩꯗꯤ ꯑꯃꯨꯛ ꯇꯒꯨꯞ ꯇꯅꯤꯛꯂ ꯊꯋꯥꯟꯂꯛꯇ꯫ ꯂꯣꯏꯔꯕꯣ? ꯍꯩꯃꯥ, ꯏꯁꯩ ꯂꯣꯏꯁꯤꯟꯈ꯭ꯔꯦ꯫ ꯉꯁꯤꯒꯤ ꯕ꯭ꯂꯦꯁꯤ ꯅꯥꯏꯠꯁꯤ ꯌꯥꯝ ꯊꯨꯅ ꯂꯣꯏꯁꯤꯟꯈ꯭ꯔꯦ꯫ ꯁꯤꯁꯦ ꯉꯔꯥꯡ ꯑꯩꯅ ꯀꯩꯅꯣ ꯇꯧꯔꯝꯕꯅꯦ, ꯐꯗꯤꯒꯣꯝ ꯍꯨꯟꯕꯅꯦꯕ ꯑꯁꯤꯒꯤꯁꯦ, ꯐꯗꯤꯒꯣꯝ ꯍꯨꯜꯂꯕꯅꯦ꯫ ꯀꯥꯏꯗꯅꯣ? ꯁꯤꯡꯒꯤ ꯃꯈꯣꯡꯗꯁꯨ ꯍꯥꯞꯆꯤꯟꯈ꯭ꯔꯦ, ꯁꯤꯡꯗꯣ ꯂꯣꯏꯅꯃꯛ ꯃꯄꯪ ꯁꯤꯗꯩꯁꯤꯗ꯫ ꯑꯣ, ꯑꯣ, ꯑꯣ꯫ ꯐꯔꯦ, ꯐꯔꯦ꯫ ꯍꯪꯒꯥꯝꯗꯨꯅ ꯄꯣꯛꯆꯣꯏꯗꯣ ꯑꯝꯇ ꯐꯠꯇ꯭ꯔꯕ? ꯁꯤ ꯐꯔꯦ, ꯁꯤ ꯐꯔꯦ꯫ ꯐꯗꯤꯒꯣꯝꯒꯤ ꯁꯤ ꯆꯞ ꯆꯥꯔꯦ꯫ ꯍꯥꯏꯗꯤ ꯄꯥꯛꯁꯨ ꯄꯥꯛꯑꯒ ꯂꯩꯕꯥꯛ ꯊꯦꯜꯂꯤꯁꯦ꯫ ꯑꯃꯁꯦ, ꯑꯁꯤꯗ ꯑꯃ ꯍꯥꯡꯉꯤꯁꯦ, ꯁꯤꯒ ꯁꯤꯁꯤꯒ ꯍꯪꯒꯥꯝ ꯊꯥꯗꯣꯛꯄꯤꯔꯣ꯫ ꯊꯥꯗꯣꯛꯑꯁꯤ, ꯊꯥꯗꯣꯛꯑꯦ꯫ ꯍꯜꯂꯣ꯫ ꯃꯌꯥꯝ, ꯁꯤꯒꯤ ꯅꯥꯀꯨꯞꯄꯤꯁꯤꯅ ꯑꯩꯈꯣꯏꯅ ꯃꯔꯨꯗꯒꯤ, ꯃꯔꯨ ꯂꯧꯔ ꯍꯨꯟꯈꯤꯕꯗꯣ, ꯑꯗꯨꯗꯨꯒꯤ ꯅꯥꯀꯨꯞꯄꯤꯗꯨꯅꯦ꯫ ꯍꯧꯖꯤꯛ ꯅꯥꯀꯨꯞꯄꯤꯁꯨ ꯈꯔ ꯊꯥꯖꯤꯜꯂꯒꯦ꯫ ꯍꯧꯖꯤꯛ ꯊꯥꯍꯧꯕꯁꯤꯅ ꯍꯟꯗꯛꯀꯤ ꯅꯥꯀꯨꯞꯄꯤ ꯐꯒꯠꯅꯔꯛꯄ ꯃꯇꯝꯗꯣ, ꯍꯥꯏꯗꯤ ꯅꯣꯡꯖꯨ ꯊꯥ ꯌꯧꯔꯛꯄ ꯃꯇꯝꯗꯨꯗꯗꯤ ꯆꯞ ꯆꯥꯔꯅꯦꯕꯀꯣ꯫ ꯑꯗꯨꯅ ꯍꯧꯖꯤꯛꯇꯩ ꯊꯥꯖꯤꯜꯍꯧꯔꯒꯦ꯫ ꯃꯌꯥꯝ ꯌꯦꯡꯉꯨ, ꯁꯟꯊꯤ ꯑꯀꯪꯕ ꯈꯔ ꯂꯧꯊꯣꯛꯎꯕꯗꯨꯗ ꯅꯥꯆꯟ ꯌꯥꯎꯔꯤꯁꯦ ꯎꯔꯦ ꯌꯦꯡꯉꯨ꯫